ꯄꯨꯡꯗꯨ ꯁꯨꯝ ꯊꯦꯡꯖꯤꯜꯂꯛꯂꯕꯗꯨꯗ ꯌꯨꯝꯗ ꯅꯥꯏꯇꯣꯝ ꯂꯩꯍꯧꯔꯤꯕ ꯑꯍꯜ ꯏꯕꯨꯡꯉꯣ ꯃꯥꯗꯤ ꯃꯁꯥꯅ ꯍꯜꯂꯛꯇꯕꯗꯨꯗ ꯃꯤꯄꯥꯏꯕ ꯈꯖꯤꯛꯇꯤ ꯐꯥꯎꯔꯕꯅꯤ꯫ ꯉꯁꯥꯏ ꯌꯨꯝꯗꯨꯗ ꯍꯥꯟꯅꯒ ꯃꯥꯟꯅꯗꯕ ꯃꯑꯣꯡ ꯃꯇꯧ ꯈꯔꯁꯨ ꯎꯠꯂꯝꯕꯗꯨꯅ ꯋꯥꯈꯜꯗꯨ ꯏꯔꯨꯝ ꯂꯨꯝꯕ ꯍꯥꯏꯗꯨ ꯑꯣꯏꯗ꯭ꯔꯦ꯫ ꯀꯣꯜ ꯇꯧꯕꯗꯨꯁꯨ ꯑꯣꯐ ꯂꯩꯈ꯭ꯔꯦ꯫ ꯍꯣꯏ ꯃꯥꯏꯁꯨ ꯀꯔꯤꯝꯇ ꯍꯥꯏꯔꯛꯇꯕꯗꯨꯗ ꯂꯩꯐꯝ ꯈꯪꯗ꯭ꯔꯦ꯫ ꯉꯥꯏꯍꯥꯛ ꯂꯩꯇ ꯃꯥꯡꯒꯣꯜꯗ ꯑꯃꯨꯛ ꯊꯣꯛ, ꯁꯨꯃꯥꯡꯗ ꯑꯃꯨꯛ ꯀꯨꯝꯊ ꯇꯧꯗꯨꯅ ꯂꯩꯔꯕꯅꯤ꯫ ꯃꯥꯅ ꯃꯥꯡꯒꯣꯜꯗꯨꯗ ꯂꯦꯞꯂꯤꯉꯩꯗꯨꯗ ꯒꯦꯠꯂꯣꯝꯗꯒꯤ ꯄꯥꯛꯄꯗꯨ ꯇꯍꯥ ꯇꯍꯥ ꯆꯪꯂꯛꯏ꯫ ꯁꯅꯥ ꯉꯥꯟꯕꯁꯨ ꯄꯥꯛꯄ ꯎꯕꯗ ꯍꯪꯂꯛꯏ, "ꯑꯩ, ꯄꯥꯛꯄ, ꯅꯣꯏ ꯁꯥꯔꯗꯤ?" ꯄꯥꯛꯄ ꯍꯦꯛ ꯍꯥꯏꯕꯁꯨ ꯉꯝꯗ ꯏꯛ ꯑꯥ ꯇꯧꯗꯨꯅ ꯈꯨꯝꯃꯤ, "ꯄꯥꯕꯨꯡ, ꯁꯥꯔꯗꯣ, ꯀꯩꯅꯣ?" "ꯀꯔꯤ ꯇꯧꯔꯒꯦ? ꯋꯥꯗꯨ ꯃꯌꯦꯛ ꯁꯦꯡꯅ ꯍꯥꯏꯌꯨꯅꯦ꯫ ꯅꯣꯏ ꯁꯥꯔ ꯀꯩꯗꯧꯔꯦ ꯍꯥꯏꯕꯅꯣ? ꯐꯣꯟ ꯇꯧꯕꯁꯨ ꯑꯣꯐ ꯂꯩꯅꯦ꯫" "ꯁꯥꯔꯗꯣ ꯅꯨꯄꯤ ꯑꯃꯒ ꯂꯩꯍꯧꯔꯦ꯫" ꯄꯥꯛꯄꯒꯤ ꯋꯥꯁꯤꯗ ꯁꯅꯥ ꯉꯥꯟꯕ ꯒ꯭ꯌꯥꯟ ꯏꯃꯦꯟ ꯑꯃ ꯏꯇꯥ ꯇꯥꯗ꯭ꯔꯗꯨꯅ ꯁꯨꯛꯂꯞꯅ ꯍꯥꯏꯔꯛꯏ, "ꯍꯥ? ꯀꯩꯅꯣꯅꯦ ꯍꯥꯏꯁꯤꯕꯣ? ꯏꯕꯨꯡꯉꯣ, ꯅꯪꯕꯨ ꯋꯥꯗꯨ ꯐꯖꯅ ꯑꯝꯇ ꯇꯝꯃꯨꯅꯦ꯫" "ꯁꯥꯔꯗꯨ ꯅꯨꯄꯤ ꯆꯦꯟꯈ꯭ꯔꯦ ꯄꯥꯕꯨꯡ, ꯍꯣꯇꯦꯜꯗ ꯂꯩꯍꯧꯔꯕꯅꯤ ꯅꯨꯄꯤꯗꯨꯒ꯫" ꯁꯅꯥ ꯉꯥꯟꯕ ꯋꯥꯁꯤ ꯇꯥꯕꯗ ꯄꯥꯈꯠꯂꯝꯕꯗꯨ ꯈꯔꯗꯤ ꯏꯪꯊꯈ꯭ꯔꯦ꯫ ꯅꯨꯄꯤꯗꯨ ꯁꯣꯏꯗꯅ ꯍꯦꯟꯁꯅꯥ ꯑꯣꯏꯔꯝꯃꯅꯤ ꯍꯥꯏꯕꯁꯤꯃꯗꯤ ꯁꯅꯥ ꯉꯥꯟꯕꯒꯤ ꯋꯥꯈꯜꯗ ꯆꯞ ꯌꯨꯡꯅ ꯈꯟꯈ꯭ꯔꯦ꯫ ꯑꯉꯥꯡ ꯃꯆꯥꯁꯨ ꯅꯠꯇ꯭ꯔꯦ, ꯑꯗꯨꯒꯤꯁꯨ ꯃꯊꯛꯇ ꯃꯁꯥ ꯃꯁꯥ ꯌꯥꯅꯗꯨꯅ ꯆꯦꯟ ꯆꯣꯡꯂꯦ ꯍꯥꯏꯕꯅꯤꯅ ꯁꯅꯥ ꯉꯥꯟꯕ ꯊꯣꯏꯗꯣꯛꯅ ꯋꯥꯈꯜ ꯋꯥꯕꯗꯤ ꯄꯣꯛꯇ꯭ꯔꯦ꯫ ꯉꯥꯏꯍꯥꯛ ꯇꯨꯃꯤꯟꯅ ꯂꯩꯔꯨꯔꯒ ꯅꯨꯡꯁꯥ ꯁꯣꯔ ꯑꯃ ꯇꯞꯅ ꯍꯣꯟꯗꯣꯛꯇꯨꯅ ꯍꯥꯏꯔꯛꯏ, "ꯂꯥꯡ ꯐꯥꯡ ꯇꯧꯗ꯭ꯔꯁꯨ ꯌꯨꯝꯗ ꯑꯗꯨꯝ ꯄꯨꯁꯤꯜꯂꯛꯄ ꯌꯥꯔꯕꯗꯨꯗ ꯀꯅꯥꯗ ꯑꯃꯨꯛ ꯏꯀꯥꯏꯔꯤꯕꯖꯥꯠꯅꯣ ꯅꯣꯏ ꯁꯥꯔꯗꯨꯅ?" ꯁꯅꯥ ꯉꯥꯟꯕꯒꯤ ꯋꯥꯁꯤ ꯇꯥꯕꯗ ꯄꯥꯛꯄ ꯇꯤꯡꯉꯪ ꯇꯤꯡꯉꯪ ꯌꯦꯡꯗꯨꯅ ꯈꯨꯝꯃꯤ, "ꯃꯤ ꯆꯦꯟꯕ ꯍꯥꯏꯁꯤꯗꯤ ꯌꯨꯝꯗꯗꯤ ꯗꯥꯏꯔꯦꯛ ꯆꯦꯟꯅꯗꯕꯅꯤꯅ ꯄꯥꯕꯨꯡ, ꯑꯇꯩ ꯑꯇꯩ ꯃꯐꯝꯗ ꯂꯣꯏꯅ ꯊꯩꯅꯕꯅꯤ꯫ ꯄꯥꯕꯨꯡꯁꯨ ꯅꯍꯥꯟꯋꯥꯏ ꯇꯧꯔꯝꯒꯅꯤꯗ꯫ ꯑꯁꯤꯐꯥꯎ ꯈꯪꯗꯕ꯭ꯔꯥ ꯀꯩꯅꯣ?" "ꯍꯩ, ꯃꯇꯥꯡꯅ ꯃꯇꯝꯅ ꯌꯥꯗ꯭ꯔꯕꯗꯤ ꯌꯨꯝ ꯍꯥꯏꯕ ꯂꯩꯇꯦ, ꯄꯨꯔꯛꯄ ꯇꯥꯕꯅꯤ ꯃꯁꯤꯗꯤ꯫" ꯄꯥꯛꯄ ꯅꯣꯛꯇꯨꯅ, "ꯑꯩꯗꯤ ꯑꯩꯈꯣꯏ ꯁꯥꯔꯅ ꯍꯟꯗꯛ ꯏꯊꯥ ꯊꯥꯖꯗꯅ ꯅꯨꯄꯤꯒ ꯐꯠ ꯆꯦꯟꯈꯤꯕꯁꯤꯗꯤ ꯊꯃꯣꯏꯗ ꯍꯔꯥꯎꯕ ꯑꯃꯗꯤ ꯐꯥꯎꯏ ꯄꯥꯕꯨꯡ꯫ ꯄꯥꯕꯨꯡꯁꯨ ꯅꯃꯪ ꯅꯨꯄꯤ ꯂꯥꯛꯑꯗꯤ ꯁꯦꯕꯥ ꯁꯦꯕꯤ, ꯆꯥꯛ ꯏꯁꯤꯡ ꯊꯣꯡꯕꯒ ꯂꯣꯏꯅ ꯃꯍꯨꯠ ꯁꯤꯟꯈ꯭ꯔꯗꯧꯅꯤ꯫ ꯑꯗꯨꯗꯩꯗꯤ ꯅꯃꯧꯒꯤ ꯏꯟꯁꯥꯡ ꯍꯥꯎꯕ ꯃꯊꯦꯜ ꯃꯌꯥꯝꯒꯤ ꯃꯔꯛꯇ ꯄꯥꯕꯨꯡꯅ ꯑꯣꯟꯅ ꯊꯣꯏꯅ ꯅꯣꯛꯆꯗꯧꯗꯣ꯫ ꯄꯥꯕꯨꯡꯁꯨ ꯑꯋꯥꯕ ꯀꯣꯛꯂꯅꯤꯗ, ꯅꯠꯇ꯭ꯔ ꯄꯥꯕꯨꯡ?" ꯌꯥꯔꯦ, ꯌꯥꯔꯦ, ꯅꯪꯗꯤ ꯍꯟꯈꯤꯔꯣꯏꯗ꯭ꯔꯥ? ꯍꯟꯅꯕ ꯇꯧꯔꯣ꯫ ꯍꯌꯦꯡ ꯉꯟꯇꯥꯅ ꯂꯥꯛꯎꯀꯣ, ꯊꯕꯛ ꯏꯪꯈꯥꯡ ꯆꯦꯟꯅꯅꯕ꯫" "ꯍꯣꯏ, ꯍꯣꯏ, ꯄꯥꯕꯨꯡ, ꯅꯆꯥ ꯉꯟꯅ ꯑꯗꯨꯝ ꯂꯥꯛꯆꯒꯦ꯫" ꯁꯅꯥꯉꯥꯟꯕ ꯃꯥꯏ ꯂꯩꯗꯨꯅ ꯃꯥꯡꯒꯣꯜꯒꯤ ꯁ꯭ꯇꯦꯌꯔꯗꯨꯗ ꯀꯥꯈꯠꯈ꯭ꯔꯕꯅꯤ꯫ ꯑꯗꯨꯕꯨ ꯄꯥꯛꯄ ꯆꯠꯀꯦ ꯇꯧꯔꯝꯕꯗꯨ ꯆꯞ ꯂꯦꯞꯂꯒ ꯃꯃꯥꯏ ꯐꯠ ꯂꯩꯁꯤꯜꯂꯛꯇꯨꯅ ꯁꯅꯥꯉꯥꯟꯕꯒꯤ ꯇꯨꯡꯗ ꯅꯛꯅ ꯆꯪꯁꯤꯜꯂꯛꯇꯨꯅ ꯅꯣꯛꯈꯤ ꯅꯣꯛꯈꯤ ꯍꯥꯏꯔꯛꯏ꯫ "ꯁꯥꯎꯕꯨ ꯁꯥꯎꯅꯔꯗꯤ ꯑꯗꯨꯝ ꯊꯨꯡꯅꯔꯦ꯫ ꯆꯠꯂꯦ ꯄꯥꯕꯨꯡ꯫" ꯁꯅꯥꯉꯥꯟꯕꯁꯨ ꯈꯪꯄ꯭ꯔꯦꯛ ꯍꯦꯛ ꯈꯪꯗꯨꯅ ꯃꯁꯥꯒꯗ ꯆꯣꯡꯏ꯫ ꯃꯌꯥ ꯍꯤꯒꯠꯇꯨꯅ ꯊꯣꯛꯈ꯭ꯔꯤꯕ ꯄꯥꯛꯄꯗ ꯌꯦꯡꯗꯨꯅ ꯈꯨꯗꯣꯝꯕꯤ ꯊꯤꯟꯗꯨꯅ ꯂꯥꯎꯍꯧꯏ꯫ "ꯍꯩ, ꯃꯁꯤ ꯌꯦꯡꯉꯨꯅꯦ, ꯃꯆꯨ ꯃꯄꯥꯛ ꯅꯥꯏꯗꯕ ꯁꯥꯔꯗꯅ꯫ ꯀꯔꯤ ꯈꯨꯅꯣꯛ ꯆꯥꯅꯣꯛ? ꯑꯣꯟꯊꯣꯛꯅ ꯅꯨꯡꯁꯤꯈꯤꯗ꯭ꯔꯦꯗ, ꯉꯥꯎꯁꯤꯟꯅꯈ꯭ꯔꯦ ꯍꯧꯖꯤꯛꯀꯥꯟꯒꯤ ꯅꯍꯥꯁꯤꯡꯁꯦ꯫" ꯋꯥꯍꯩ ꯈꯔꯁꯤ ꯉꯥꯡꯂꯝꯂꯒ ꯁꯅꯥꯉꯥꯟꯕ ꯏꯃꯨꯡꯗ ꯆꯪꯈ꯭ꯔꯦ꯫ ꯁꯣꯝꯗꯁꯨ ꯄ꯭ꯔꯦꯃꯤ ꯍꯣꯏꯗꯨ ꯍꯦꯟꯁꯅꯥ ꯍꯜꯂꯛꯇꯕꯁꯤꯗ ꯃꯊꯥ ꯁꯥꯟꯅꯔꯤ꯫ ꯄ꯭ꯔꯦꯃꯤꯅ ꯉꯁꯥꯏꯗꯒꯤ ꯄꯥꯈꯠꯅ ꯂꯝꯌꯥꯏ ꯑꯗꯨꯗ ꯍꯪꯒꯠ ꯍꯟꯗ ꯆꯠꯇꯨꯅ ꯁꯨꯝ ꯂꯩꯕꯗꯨꯗ ꯁꯣꯐꯥꯗꯨꯗ ꯐꯝꯂꯒ ꯉꯁꯥꯏꯗꯒꯤ ꯃꯥꯒꯤ ꯅꯨꯄꯤꯒꯤ ꯃꯇꯧꯗꯨ ꯌꯦꯡꯂꯝꯕ ꯃꯄꯨꯔꯣꯏꯕꯗꯨꯅ ꯍꯥꯏꯔꯛꯏ, "ꯄ꯭ꯔꯦꯃꯤ, ꯇꯨꯃꯤꯟꯅ ꯉꯥꯏꯍꯥꯛꯇ ꯐꯝꯃꯨꯅꯦ ꯅꯪꯕꯨ꯫ ꯀꯣꯛꯀ ꯉꯥꯎꯔꯦꯅꯦ ꯅꯪ ꯇꯧꯔꯤꯗꯣ꯫" ꯄ꯭ꯔꯦꯃꯤ ꯆꯠꯂꯝꯕꯗꯨ ꯆꯞ ꯂꯦꯞꯄꯤ, ꯑꯗꯨꯒ ꯋꯥꯈꯜ ꯑꯃ ꯉꯥꯏꯍꯥꯛ ꯈꯟꯗꯨꯅ ꯂꯩ꯫ ꯑꯗꯨꯒ ꯃꯄꯨꯔꯣꯏꯕꯒꯤ ꯋꯥꯗꯨꯗꯤ ꯍꯦꯛ ꯈꯨꯝꯗꯅ ꯃꯥꯒꯤ ꯊꯣꯛꯄ ꯐꯠ ꯍꯥꯏꯔꯛꯏ꯫ "ꯉꯥꯏꯈꯣꯅꯦ ꯃꯣꯏ ꯕꯕꯥ ꯅꯪꯕꯣ, ꯅꯆꯥꯅꯨꯄꯤꯗꯨꯕꯨ ꯑꯩꯗꯤ ꯁꯦꯡꯅ ꯆꯦꯜꯂꯝꯗꯧꯕ ꯁꯨꯝ ꯃꯥꯟꯁꯤꯜꯂꯛꯑꯦꯅꯦ꯫ ꯁꯣꯏꯗ꯭ꯔꯦ, ꯆꯦꯜꯂꯝꯃꯅꯤ, ꯁꯣꯏꯗꯅ ꯆꯦꯜꯂꯝꯃꯅꯤ꯫ ꯅꯨꯡꯉꯥꯏꯔꯦꯗ, ꯑꯁ, ꯑꯗꯣ ꯑꯃꯨꯛ ꯆꯦꯜꯂꯝꯗꯕꯤ ꯀꯩ ꯀꯩ ꯑꯃꯨꯛ ꯇꯧꯔꯝꯃꯗꯤ ꯀꯃꯥꯏꯅ ꯇꯧꯗꯣꯏꯕ? ꯑꯩꯗꯤ ꯃꯥꯡꯖꯔꯦꯗꯅ꯫" ꯍꯥꯏꯔꯒ ꯄ꯭ꯔꯦꯃꯤꯗꯨ ꯁꯣꯐꯥꯗꯨꯗ ꯉꯦꯛ ꯐꯝꯊꯔꯒ ꯃꯊꯥ ꯌꯥꯝ ꯁꯥꯕ ꯃꯥꯟꯅ ꯃꯀꯣꯛꯇꯨ ꯄꯥꯏꯔꯒ ꯎꯪꯗꯨꯅ ꯂꯩꯈ꯭ꯔꯦ꯫ ꯃꯥꯒꯤ ꯅꯨꯄꯤꯒꯤ ꯃꯇꯧꯁꯤꯗ ꯍꯟꯗꯛꯇꯤ ꯃꯄꯨꯔꯣꯏꯕ ꯃꯥꯁꯨ ꯅꯣꯛꯅꯤꯡꯂꯛꯇꯨꯅ ꯈꯪꯅꯣꯛ ꯅꯣꯛꯂꯛꯏ꯫ ꯇꯥꯟ ꯑꯃ ꯏꯀꯥꯏ ꯀꯥꯏꯅ ꯃꯥꯒꯤ ꯅꯨꯄꯥꯁꯤꯅ ꯅꯣꯛꯂꯛꯄꯁꯤꯗ ꯄ꯭ꯔꯦꯃꯤ ꯄꯤꯁꯨꯝꯗꯨ ꯑꯔꯩꯈꯩ ꯁꯨꯛꯇꯨꯅ ꯃꯄꯨꯔꯣꯏꯕꯗ ꯌꯦꯡꯗꯨꯅ ꯍꯥꯏꯔꯛꯏ, "ꯀꯔꯤꯗ ꯅꯣꯛꯅꯤꯡꯂꯤꯕꯅꯣ ꯇꯧꯔꯤꯕꯗꯨꯕꯣ? ꯃꯇꯥꯡ ꯑꯃ ꯆꯥꯔꯤꯕ꯭ꯔꯥ ꯍꯥꯏꯕꯅꯤꯗ꯫ ꯅꯠꯇꯦ, ꯅꯪꯅ ꯉꯁꯥꯏꯗꯒꯤ ꯇꯧꯔꯤꯕ ꯉꯥꯡꯂꯤ ꯃꯌꯥꯝ ꯑꯗꯨꯕꯨ ꯅꯆꯥꯅꯕꯨ ꯒ꯭ꯌꯥꯟ ꯇꯥꯖꯔꯤꯕ꯭ꯔꯥ ꯍꯥꯏꯕꯅꯤꯗ꯫ ꯃꯥꯒꯤ ꯊꯣꯛꯄ ꯑꯃ ꯄꯉꯥꯡꯗ ꯉꯥꯡꯉꯤ꯫ ꯑꯗꯨꯗꯗꯤ ꯅꯣꯛꯄ ꯅꯠꯇꯅ ꯀꯔꯤ ꯎꯄꯥꯏ ꯂꯩꯔꯤ?" "ꯃꯊꯥꯅ ꯃꯊꯥ ꯁꯥꯕꯅꯦ, ꯋꯥ ꯌꯥꯝ ꯉꯥꯡꯕꯤꯔꯛꯀꯅꯨꯗ꯫ ꯑꯗꯨꯝꯅ ꯂꯩꯔꯤꯉꯩ ꯄ꯭ꯔꯦꯃꯤꯗ ꯀꯣꯜ ꯑꯃ ꯂꯥꯛꯏ꯫ ꯄ꯭ꯔꯦꯃꯤꯁꯨ ꯋꯥ ꯉꯥꯡꯂꯝꯕꯗꯨ ꯂꯦꯞꯇꯨꯅ ꯌꯦꯡꯉꯤ, ꯑꯗꯨꯕꯨ ꯍꯦꯟꯁꯅꯥ ꯑꯣꯏꯔꯝꯕꯗꯨꯗ ꯃꯃꯤꯠ ꯃꯅꯥ ꯈꯪꯁꯤꯡ ꯁꯤꯡꯗꯨꯅ ꯈꯪꯍꯥꯏ ꯍꯥꯏꯔꯛꯏ, "ꯍꯩꯃꯥ, ꯑꯩꯈꯣꯏ ꯁꯅꯥꯅꯤꯅꯦ" ꯍꯥꯏꯔꯒ ꯀꯣꯜꯗꯨ ꯑꯣꯛꯏ꯫ ꯁꯅꯥꯅꯦ ꯍꯥꯏꯕꯗꯨꯗ ꯃꯄꯨꯔꯣꯏꯕꯗꯨꯁꯨ ꯐꯤꯕꯝ ꯍꯥꯏꯐꯦꯠ ꯁꯦꯝꯂꯒ ꯋꯥꯔꯤꯗꯨ ꯇꯥꯅꯕ ꯆꯪꯁꯤꯜꯂꯛꯏ꯫ ꯄ꯭ꯔꯦꯃꯤ ꯇꯍꯥ ꯇꯍꯥꯅ ꯐꯣꯟꯗꯨꯗ ꯀꯧꯏ, "ꯁꯅꯥ, ꯅꯪꯕꯨ ꯀꯥꯏꯗ ꯂꯩꯒꯦ? ꯁꯣꯝꯗ ꯄꯥꯈꯠꯅꯔꯦꯅꯦ꯫" ꯑꯗꯨꯕꯨ ꯐꯣꯟ ꯄꯥꯏꯔꯛꯂꯤꯕꯗꯨꯗꯤ ꯍꯦꯟꯁꯅꯥ ꯑꯣꯏꯔꯝꯗ꯭ꯔꯦ, ꯁꯌꯣꯟꯕ ꯑꯣꯏꯔꯝꯃꯤ꯫ ꯏꯔꯦꯝ ꯂꯦꯝꯅ ꯐꯣꯟꯗꯨꯗꯒꯤ ꯈꯨꯝꯂꯛꯏ, "ꯅꯦꯅꯦ, ꯑꯩꯅꯤ ꯁꯌꯣꯟꯕꯅꯤ꯫ ꯁꯅꯥꯗꯣ ꯑꯩꯒꯤ ꯅꯥꯛꯇ ꯂꯩꯔꯦ꯫ ꯅꯦꯅꯦ ꯍꯣꯏ ꯄꯥꯈꯠꯄꯤꯔꯨꯔꯅꯨ꯫" ꯄ꯭ꯔꯦꯃꯤꯁꯨ ꯑꯗꯨꯝ ꯚꯥꯞ ꯇꯥꯔꯦ, ꯄꯥꯈꯠꯂꯝꯕ ꯋꯥꯔꯝꯕꯁꯤꯡꯗꯨ ꯁ꯭ꯋꯥꯏ ꯃꯥꯡꯈꯤꯗꯨꯅ ꯃꯥꯏꯊꯣꯡꯗꯨ ꯃꯀꯥ ꯂꯥꯝꯂꯛꯏ꯫ ꯁꯣꯔ ꯑꯃ ꯈꯪꯍꯣꯟ ꯍꯣꯟꯗꯣꯛꯂꯒ ꯃꯄꯨꯔꯣꯏꯕꯗ ꯍꯥꯏꯐꯦꯠꯁꯨ ꯌꯦꯡꯂꯛꯏ꯫ ꯃꯄꯨꯔꯣꯏꯕꯗꯨꯗꯤ ꯐꯖꯅ ꯈꯪꯗꯕꯅ ꯃꯥꯒꯤ ꯅꯨꯄꯤꯗ ꯆꯤꯔꯣꯜ ꯇꯧꯗꯨꯅ ꯍꯥꯏꯔꯛꯏ, "ꯀꯅꯥꯅꯣ ꯀꯔꯤꯅꯣ ꯍꯪꯕ ꯌꯥꯗ꯭ꯔꯅꯦ ꯅꯪꯕꯣ? ꯅꯌꯥꯗꯨ ꯍꯤꯒꯠꯇꯅ ꯂꯩꯔꯤꯕꯗꯨꯕꯣ? ꯄꯤꯔꯛꯑꯣ ꯐꯣꯟꯗꯣ, ꯑꯩꯉꯣꯟꯗ ꯄꯤꯔꯛꯑꯣ꯫ ꯀꯗꯥꯏꯅꯣꯅꯦ? ꯍꯦ, ꯍꯦ꯫" ꯐꯣꯟꯗꯨ ꯃꯨꯟꯒꯦ ꯇꯧꯏ, ꯑꯗꯨꯕꯨ ꯄ꯭ꯔꯦꯃꯤꯅ ꯈꯪꯏꯟ ꯏꯟꯊꯣꯛꯏ꯫ ꯄ꯭ꯔꯦꯃꯤꯅꯒ ꯃꯁꯥ ꯈꯔ ꯆꯥꯎꯕꯅꯦ, ꯃꯄꯨꯔꯣꯏꯕꯅꯒ ꯃꯌꯥꯡ ꯀꯪꯕꯅꯦ꯫ ꯃꯥꯒꯤ ꯅꯨꯄꯤ ꯁꯥꯖꯥꯎꯗꯨꯅ ꯏꯟꯊꯣꯔꯛꯄꯗꯨꯗ ꯁꯣꯐꯥꯗꯨꯗꯒꯤ ꯑꯣꯟꯊꯗꯨꯅ ꯐ꯭ꯂꯣꯔꯗꯨꯗ ꯇꯥꯁꯤꯜꯂꯤ꯫ ꯃꯇꯧꯗꯨꯗ ꯄ꯭ꯔꯦꯃꯤ ꯑꯃꯨꯛ ꯄꯥꯈꯠꯇꯨꯅ ꯐꯣꯟꯗꯨ ꯑꯣꯟꯁꯤꯜꯂꯒ, "ꯏꯕꯨꯡꯉꯣ, ꯑꯗꯨꯗꯤ ꯅꯦꯅꯦꯁꯨ ꯊꯝꯃꯒꯦ, ꯅꯈꯣꯏ ꯐꯖꯅ ꯂꯩꯃꯤꯟꯅꯔꯣꯀꯣ, ꯍꯌꯦꯡ ꯉꯟꯅ ꯅꯦꯅꯦ ꯍꯣꯏ ꯑꯃꯨꯛ ꯇꯧꯔꯛꯑꯒꯦ ꯐꯣꯟꯗꯣ꯫" "ꯍꯣꯏ ꯅꯦꯅꯦ꯫" ꯄ꯭ꯔꯦꯃꯤ ꯐꯣꯟꯗꯨ ꯁꯣꯐꯥꯗꯨ ꯂꯪꯁꯤꯜꯂꯝꯂꯒ ꯃꯄꯨꯔꯣꯏꯕꯒꯤ ꯅꯥꯛꯇ ꯊꯨꯅ ꯆꯦꯟꯁꯤꯜꯂꯤ꯫ "ꯍꯩꯃꯥ, ꯃꯣꯏ ꯕꯕꯥ, ꯑꯩ ꯇꯧꯒꯦ ꯌꯥꯎꯅ ꯇꯧꯕ ꯅꯠꯇꯦꯀꯣ, ꯁꯣꯏꯈꯤꯕꯅꯦꯕ꯫ ꯑꯝꯇ ꯍꯧꯒꯠꯂꯒ ꯏꯔꯦꯟꯖꯅ ꯐꯝꯕꯤꯌꯨꯁꯦ꯫ ꯑꯩ ꯁꯣꯏꯕꯅꯤꯀꯣ꯫" "ꯅꯪꯒꯤꯁꯦ ꯑꯩꯉꯣꯟꯗ ꯎꯁꯤꯠꯇ꯭ꯔꯤꯕ ꯅꯠꯇ꯭ꯔꯣ? ꯍꯥ? ꯎꯁꯤꯠꯇ꯭ꯔꯤꯕ ꯅꯠꯇ꯭ꯔꯥ ꯍꯥꯏꯕ? ꯌꯦꯔꯥ, ꯑꯩꯕꯨ ꯈꯔ ꯌꯥꯡ ꯀꯪꯕꯁꯤꯗ ꯅꯪ ꯌꯥꯝ ꯎꯁꯤꯠ ꯊꯑꯣꯏꯗ꯭ꯔꯦꯅꯦ ꯑꯩꯉꯣꯟꯗ꯫ ꯈꯪꯅꯤ ꯅꯪ꯫ ꯑꯩꯁꯨ ꯍꯌꯦꯡꯗꯒꯤꯗꯤ ꯖꯤꯝ ꯁꯥꯟꯅꯔꯒꯦ꯫ ꯌꯣꯠ ꯑꯆꯧ ꯑꯆꯧꯕ ꯀꯦꯖꯤ 30ꯒ ꯇꯥꯕꯗꯣ, ꯃꯗꯨ ꯊꯥꯡꯒꯠꯄ ꯍꯧꯔꯗꯧꯅꯤ꯫ ꯈꯪꯅꯤꯗꯅ ꯅꯪ꯫" ꯍꯥꯏꯔꯝꯂꯒ ꯃꯥꯒꯤ ꯅꯨꯄꯤꯗ ꯃꯤꯠ ꯄꯩꯅ ꯌꯦꯡꯂꯝꯂꯒ ꯄꯨꯛ ꯍꯧꯒꯠꯇꯨꯅ ꯀꯥꯁꯤꯗꯒꯤ ꯄ꯭ꯔꯞ ꯄ꯭ꯔꯞ ꯊꯣꯛꯈ꯭ꯔꯦ꯫ ꯃꯄꯨꯔꯣꯏꯕ ꯍꯦꯛ ꯊꯣꯛꯈꯤꯕꯒ ꯄ꯭ꯔꯦꯃꯤꯗꯨ ꯅꯣꯛꯅꯤꯡꯃꯟꯈ꯭ꯔꯗꯨꯅ ꯈꯪꯅꯣꯛ ꯅꯣꯛꯊꯣꯔꯛꯏ꯫ ꯑꯗꯨꯒ ꯃꯥꯁꯨ ꯁꯣꯠ ꯁꯣꯠ ꯃꯥꯒꯤ ꯅꯨꯄꯥꯒꯤ ꯃꯇꯨꯡꯗ ꯏꯟꯅꯗꯨꯅ ꯃꯄꯥꯟꯂꯣꯝꯗ ꯊꯣꯔꯛꯏ꯫ ꯑꯗꯨꯕꯨ ꯃꯄꯨꯔꯣꯏꯕꯗꯨꯅ ꯏꯁꯧ ꯂꯥꯡ ꯂꯥꯡꯗꯨꯅ ꯂꯩꯔꯤꯕ ꯁꯤꯟꯇꯦꯛꯁꯇꯨꯗꯒꯤ ꯕꯥꯜꯇꯤꯟꯗꯨꯃ ꯏꯁꯤꯡ ꯄꯤꯛ ꯊꯟꯅ ꯀꯜꯂꯒ ꯌꯥꯟꯗꯨꯅ ꯃꯥꯏꯀꯩ ꯑꯃꯗ ꯆꯠꯅꯕ ꯇꯧꯔꯛꯄꯗꯨꯗ, ꯃꯈꯥꯗꯨꯅꯒ ꯅꯥꯟꯕꯒ ꯃꯥꯅ ꯊꯨꯅ ꯆꯠꯅꯕ ꯇꯧꯕꯗꯨꯗ ꯈꯣꯡꯗꯨꯅ ꯁꯤꯠꯇꯨꯅ ꯕꯥꯜꯇꯤꯟꯗꯨꯅꯤ ꯀꯔꯤꯅꯤ ꯗꯤꯛ ꯂꯥꯎꯅ ꯁꯜꯂꯒ ꯑꯃꯨꯛ ꯇꯥꯈ꯭ꯔꯦ꯫ "ꯑꯌꯣ, ꯑꯌꯣ, ꯏꯁ, ꯁꯤꯔꯦꯅꯦ!" ꯃꯇꯧꯗꯨꯗ ꯊꯣꯡꯖꯤꯜꯗ ꯂꯨꯝꯂꯒ ꯌꯦꯡꯂꯝꯕ ꯄ꯭ꯔꯦꯃꯤꯗꯨ ꯈꯣꯟꯖꯦꯜ ꯊꯣꯛꯅ ꯅꯣꯛꯂꯒ ꯂꯛꯅꯕꯣꯏ ꯀꯔꯤꯕꯣꯏ ꯃꯄꯨꯔꯣꯏꯕꯗ ꯇꯥꯅꯕ ꯂꯥꯎꯗꯨꯅ ꯍꯥꯏꯔꯛꯏ, "ꯑꯣ, ꯌꯣꯠ ꯑꯆꯧ ꯑꯆꯧꯕ ꯀꯦꯖꯤ 30 ꯇꯥꯕꯒ ꯌꯥꯝ ꯊꯥꯡꯒꯠꯇꯧꯔꯤꯀꯣ꯫ ꯏꯁꯤꯡ ꯕꯥꯜꯇꯤꯟ ꯑꯃꯗ ꯊꯋꯥꯏ ꯃꯥꯡꯒꯦ ꯇꯧꯏꯀꯣ꯫ ꯍꯩ, ꯍꯨꯔꯥꯟꯕꯤ, ꯂꯩꯔꯝꯃꯨ ꯅꯪ ꯉꯁꯤ!" ꯑꯁꯨꯝꯅ ꯂꯥꯏꯕꯛꯅ ꯇꯤꯟꯅꯧ ꯍꯥꯏꯗꯨꯅ ꯇꯝꯂꯝꯂꯕꯅꯤꯅ ꯅꯨꯄꯥ ꯅꯨꯄꯤ ꯑꯅꯤꯗꯨ ꯆꯦꯜꯂꯤ꯫ ꯃꯊꯪꯒꯤ ꯑꯌꯨꯛꯅꯤ꯫ ꯉꯁꯤꯗꯤ ꯏꯃꯨꯡ ꯑꯗꯨ ꯍꯥꯟꯅꯗꯒꯤ ꯍꯦꯟꯅ ꯌꯥꯍꯧ ꯉꯟꯅ ꯍꯧꯏ꯫ ꯊꯧꯗꯣꯛ ꯋꯥꯊꯣꯛ ꯑꯃ ꯊꯣꯛꯂꯕꯅꯤꯅ ꯃꯤꯔꯣꯜꯒ ꯂꯩꯇ꯭ꯔꯦ꯫ ꯄꯥꯛꯄꯅ ꯑꯌꯨꯛ ꯉꯟꯇꯥ ꯂꯥꯛꯇꯨꯅ ꯂꯩꯀꯥꯏꯗꯒꯤ ꯑꯍꯜ ꯑꯅꯤ ꯑꯃꯁꯨ ꯍꯥꯏꯗꯣꯛꯄ ꯆꯠꯅꯕ ꯍꯥꯏꯔꯨꯔꯦ꯫ ꯃꯃꯥ ꯑꯃ, ꯅꯨꯄꯤ ꯑꯃ ꯂꯩꯗꯅ ꯇꯧꯒꯗꯕꯁꯨ ꯂꯩꯇ꯭ꯔꯕꯅꯤꯅ ꯂꯩꯀꯥꯏꯒꯤ ꯃꯧ ꯈꯔꯁꯨ ꯑꯃꯨꯛ ꯅꯨꯄꯤ ꯂꯧꯕ ꯆꯠꯄꯒꯤ ꯍꯥꯏꯈ꯭ꯔꯦ꯫ ꯂꯩꯀꯥꯏꯒꯤ ꯀꯔꯤꯒꯤ ꯃꯤꯁꯨ ꯑꯗꯨꯝ ꯄꯥꯎ ꯇꯥꯅꯔꯕꯅꯤꯅ ꯆꯪꯂꯛꯇꯨꯅ ꯍꯪꯕ ꯈꯣꯠꯄꯁꯨ ꯇꯧꯅꯔꯦ꯫ ꯄꯥꯛꯄꯅ ꯀꯣꯏꯆꯦꯟ ꯆꯦꯟꯗꯨꯅ ꯊꯕꯛꯁꯤꯡꯗꯨ ꯍꯣꯠꯅꯖꯔꯦ꯫ ꯑꯌꯨꯛꯀꯤ ꯄꯨꯡ 7ꯀ ꯇꯥꯁꯤꯜꯂꯛꯄ ꯑꯗꯨꯋꯥꯏꯗꯨꯗ ꯁꯅꯥꯉꯥꯟꯕꯁꯨ ꯆꯠꯅꯕꯤꯒꯤ ꯃꯇꯨꯡ ꯏꯟꯅ ꯐꯩꯖꯣꯝ ꯄꯣꯝꯌꯥꯠ ꯑꯉꯧꯕ ꯉꯥꯛꯇ ꯁꯦꯠ ꯆꯥꯗꯨꯅ ꯂꯩꯀꯥꯏꯒꯤ ꯑꯍꯜ ꯑꯅꯤ ꯑꯃꯒ ꯄꯥꯎ ꯍꯥꯏꯗꯣꯛꯄ ꯆꯠꯅꯕ ꯊꯣꯔꯛꯂꯦ꯫ ꯃꯥꯡꯒꯣꯜꯒꯤ ꯁ꯭ꯇꯦꯌꯔꯗꯨꯗ ꯀꯨꯝꯊ ꯀꯨꯝꯊꯅ ꯂꯥꯏꯑꯣꯏꯈ꯭ꯔꯕꯤ ꯃꯥꯒꯤ ꯂꯣꯏꯅꯕꯤꯅ ꯇꯠꯇꯅ ꯁꯣꯟꯖꯈꯤꯕ ꯋꯥꯍꯩ ꯈꯔ ꯅꯥꯀꯣꯡ ꯑꯗꯨꯗ ꯃꯌꯦꯛ ꯏꯁꯦꯡ ꯁꯦꯡꯅ ꯍꯟꯖꯤꯟ ꯍꯟꯖꯤꯟ ꯅꯤꯟꯗꯨꯅ ꯇꯥꯔꯛꯂꯤ꯫ "ꯃꯣꯏ ꯄꯥꯕꯨꯡ, ꯏꯆꯥ ꯑꯇꯣꯝꯕꯁꯦ ꯃꯔꯤꯡꯖꯦꯜ ꯌꯥꯝꯅ ꯈꯥꯏ, ꯅꯤꯡꯈꯤꯕ ꯍꯣꯡꯒꯟꯗꯦ꯫ ꯃꯥꯅ ꯇꯧꯒꯦ ꯈꯟꯈꯤꯕ, ꯂꯦꯞꯈꯤꯕ ꯄꯣꯠꯄꯨ ꯐꯪꯗ꯭ꯔꯤ ꯐꯥꯎꯕ ꯑꯉꯝ ꯇꯥꯅꯩ꯫ ꯏꯆꯥꯁꯤꯕꯨ ꯆꯦꯛꯁꯤꯟꯅ ꯁꯦꯟꯅꯕꯤꯔꯛꯎꯀꯣ꯫ ꯏꯆꯥꯒꯤ ꯄꯦꯟꯒꯗꯕ ꯄꯥꯎꯈꯨꯝ ꯑꯃꯗꯤ ꯃꯃꯥ ꯑꯩꯅ ꯄꯤꯕ ꯉꯝꯗ꯭ꯔꯦ꯫ ꯏꯆꯥꯒꯤ ꯑꯅꯤꯡꯕ ꯃꯈꯣꯏ ꯄꯥꯕꯨꯡꯅ ꯀꯥꯏꯍꯟꯕꯤꯒꯅꯨꯀꯣ꯫" ꯍꯥꯏꯔꯝꯕꯅꯤ ꯆꯦꯛꯁꯤꯟꯅ ꯃꯃꯥ ꯑꯣꯏꯕꯤ ꯃꯥꯅ ꯃꯆꯥꯒꯤꯗꯃꯛ ꯈꯜꯂꯒ꯫ ꯁꯅꯥꯉꯥꯟꯕ ꯆꯦꯟꯊꯔꯛꯂꯤꯕ ꯄꯤ ꯃꯔꯤ ꯈꯔꯗꯨ ꯃꯈꯨꯠꯇꯨꯅ ꯁꯨꯔꯨ ꯁꯨꯔꯨ ꯅꯩꯗꯨꯅ ꯇꯩꯊꯣꯛꯈ꯭ꯔꯦ꯫ ꯑꯗꯨꯒ ꯃꯁꯥ ꯄꯨꯝꯕ ꯏꯌꯥꯡ ꯌꯥꯡꯅ ꯒꯥꯔꯤꯗ ꯀꯥꯈꯠꯈ꯭ꯔꯦ꯫ ꯁꯣꯝꯗꯅ ꯁꯥꯌꯣꯟꯕꯒ ꯍꯦꯟꯁꯅꯥꯒ ꯆꯦꯜꯂꯦ ꯍꯥꯏꯕ ꯄꯥꯎꯗꯨ ꯊꯥꯖꯁꯨ ꯇꯥꯔꯦ꯫ ꯑꯉꯥꯎꯕꯤ ꯑꯃꯒꯨꯝ ꯂꯥꯎ ꯈꯣꯡꯗꯨꯅ ꯀꯞꯂꯛꯂꯦ ꯊꯥꯖꯗꯨ꯫ ꯀꯂꯛ ꯈꯝꯕꯟꯕ ꯍꯦꯟꯃꯟꯕꯗꯨꯅ ꯃꯊꯟꯇ ꯄ꯭ꯔꯣꯛ ꯄ꯭ꯔꯣꯛ ꯆꯥꯛꯂꯦ꯫ ꯁꯨꯅꯤꯗꯤ ꯃꯆꯥꯒꯤ ꯈꯟꯕꯗ ꯋꯥꯈꯜ ꯂꯩꯃꯟ ꯑꯣꯏꯒꯗꯧꯔꯦ꯫ ꯃꯆꯥꯒꯤ ꯃꯇꯧꯕꯨ ꯌꯦꯡꯕ ꯉꯝꯗ꯭ꯔꯗꯨꯅ ꯃꯄꯥꯜꯗ ꯊꯣꯛꯂꯒ ꯎꯪꯗꯨꯅ ꯂꯩꯔꯦ꯫ ꯊꯥꯖꯁꯨ ꯃꯊꯟꯇ ꯃꯁꯝꯒꯗꯣ ꯐꯣꯏꯖꯔꯒ ꯀꯞꯂꯤ꯫ "ꯃꯣꯏꯅ ꯑꯩꯉꯣꯟꯗ ꯁꯥꯟꯅꯕꯤꯔꯤꯕ ꯀꯩꯒꯤꯅꯣ? ꯑꯩ ꯀꯃꯥꯏꯅ ꯌꯦꯡꯗꯣꯏꯅꯣ? ꯑꯩ ꯍꯧꯖꯤꯛ ꯀꯃꯥꯏꯅ ꯂꯩꯗꯣꯏꯅꯣ? ꯑꯩ ꯀꯃꯥꯏꯅ ꯂꯩꯗꯣꯏꯅꯣ? ꯑꯩꯕꯨ ꯃꯥꯅ ꯑꯁꯨꯛ ꯌꯥꯝ ꯅꯨꯡꯁꯤꯕꯤꯗ꯭ꯔꯤꯁꯤ ꯀꯩꯒꯤꯅꯣ? ꯀꯩꯒꯤꯅꯣ? ꯃꯕꯥꯅꯤ ꯂꯨꯍꯣꯡꯈꯤꯕ ꯌꯥꯔꯣꯏ꯫ ꯑꯩꯅ ꯊꯨꯒꯥꯏꯒꯅꯤ꯫ ꯑꯩꯅ ꯊꯨꯒꯥꯏꯒꯅꯤ꯫" ꯋꯥꯈꯜ ꯁꯣꯏꯔꯕꯤ ꯑꯃꯒꯤ ꯃꯇꯧꯅꯤ ꯊꯥꯖꯅ ꯇꯧꯔꯤꯕꯗꯨ꯫ ꯏꯀꯥꯏ ꯏꯀꯤꯒ ꯀꯔꯤꯝꯇ ꯈꯪꯂꯛꯇ꯭ꯔꯦ ꯃꯥ꯫ ꯃꯆꯥꯅ ꯂꯥꯎ ꯈꯣꯡꯕꯗ ꯁꯨꯝ ꯍꯦꯟꯖꯤꯜꯂꯛꯂꯕꯗꯨꯗꯗꯤ ꯁꯨꯅꯤ ꯑꯃꯨꯛ ꯔꯨꯝ ꯑꯗꯨꯗ ꯆꯪꯂꯛꯏ꯫ ꯑꯗꯨꯕꯨ ꯊꯥꯖꯗꯣ ꯍꯤꯗꯥꯛ ꯀꯥꯞꯄꯒꯤ ꯃꯔꯤ ꯃꯔꯥꯡꯗꯨ ꯂꯣꯏꯅ ꯐꯣꯏꯗꯠꯂꯒ ꯃꯈꯨꯠ ꯃꯁꯥꯗꯨ ꯏꯅ ꯄꯨꯡꯉꯥꯡ ꯉꯥꯡꯂꯒ ꯂꯩꯔꯝꯕꯗꯨꯗ ꯁꯨꯅꯤ ꯂꯋꯥꯏ ꯁꯥꯠꯈ꯭ꯔꯦ꯫ ꯄꯥꯈꯠꯅ ꯆꯦꯟꯁꯤꯜꯂꯤ꯫ "ꯕꯦꯝꯃ, ꯏꯃꯥꯒꯤ ꯕꯦꯝꯃ, ꯀꯩꯅꯣ ꯅꯪꯅ ꯇꯧꯔꯤꯕꯁꯤꯕꯣ? ꯁꯦ, ꯅꯈꯨꯠꯁꯦ ꯑꯝꯇ ꯊꯥꯗꯣꯛꯎꯁꯦ꯫ ꯏꯆꯥ ꯃꯥꯡꯕ ꯌꯥꯔꯣꯏꯌꯦ꯫ ꯀꯩꯅꯣ ꯅꯪꯅ ꯇꯧꯔꯤꯕꯁꯤꯕꯣ? ꯁꯦ, ꯏꯃꯥꯒꯤ ꯋꯥꯁꯦ ꯑꯝꯇ ꯇꯥꯎꯑꯣꯃꯤ ꯅꯪꯕꯣ꯫" ꯊꯥꯖ ꯃꯃꯥꯗ ꯀꯣꯟꯁꯤꯜꯂꯒ ꯍꯤ ꯍꯤ ꯀꯞꯄꯤ꯫ "ꯏꯃꯥ, ꯃꯕꯥꯅꯤ ꯂꯨꯍꯣꯡꯈꯤꯕꯗꯣ, ꯃꯕꯥꯅꯤ ꯂꯨꯍꯣꯡꯈꯤꯕꯗꯣ ꯑꯩ ꯌꯦꯡꯕ ꯉꯝꯂꯣꯏꯌꯦ꯫ ꯑꯩ ꯌꯦꯡꯕ ꯉꯝꯂꯣꯏꯌꯦ, ꯏꯃꯥ꯫" "ꯏꯆꯥꯒꯤ ꯂꯥꯏꯕꯛꯇ ꯇꯝꯂꯝꯗꯕꯒꯤꯅꯤ ꯍꯥꯏꯅ ꯈꯟꯗꯣꯛꯂꯁꯤ ꯀꯩꯗꯧꯔꯒꯦ ꯅꯪꯕꯣ? ꯏꯆꯥꯕꯨ ꯁꯛ ꯊꯤꯕ꯭ꯔꯣ? ꯃꯉꯣꯟꯗꯒꯤ ꯍꯦꯟꯕ ꯅꯨꯄꯥ ꯃꯌꯥꯝ ꯑꯃ ꯂꯩ꯫ ꯀꯣꯛ ꯑꯃ ꯊꯤꯔꯒ ꯂꯣꯏꯔꯦ꯫ ꯅꯁꯥ ꯅꯁꯥ ꯋꯥꯅꯕ ꯁꯤꯜꯂꯅꯨꯅꯦ ꯅꯪꯕꯣ꯫ ꯏꯃꯥ, ꯅꯪꯒꯤ ꯅꯇꯧꯁꯦ ꯀꯔꯤ ꯍꯥꯏꯒꯗꯕꯅꯣ ꯈꯪꯗ꯭ꯔꯦ꯫ ꯏꯃꯥ, ꯈꯪꯗ꯭ꯔꯦ꯫" ꯊꯥꯖꯗꯣ ꯉꯥꯏꯍꯥꯛ ꯀꯞꯂꯝꯂꯒ ꯋꯥꯈꯜ ꯑꯃ ꯂꯥꯛꯄꯒꯨꯝ ꯀꯞꯂꯝꯕꯗꯨ ꯂꯦꯞꯇꯨꯅ ꯃꯄꯤꯗꯨ ꯐꯠ ꯐꯠ ꯇꯩꯊꯣꯛꯂꯒ ꯑꯌꯦꯡꯕ ꯑꯃꯗ ꯌꯦꯡꯗꯨꯅ ꯍꯥꯏꯔꯛꯏ, "ꯏꯃꯥ, ꯌꯨꯝꯗ ꯍꯜꯂꯁꯤ꯫ ꯑꯩ ꯁꯤꯗ ꯂꯩꯅꯤꯡꯗ꯭ꯔꯦ꯫ ꯑꯩ ꯑꯔꯣꯏꯕ ꯑꯣꯏꯅ ꯃꯥꯒꯤ ꯃꯅꯥꯛꯇ ꯑꯃꯨꯛꯇ ꯆꯠꯂꯨꯒꯦ꯫ ꯑꯗꯨꯗꯒꯤ ꯃꯇꯨꯡ ꯑꯃꯨꯛ ꯍꯟꯅ ꯑꯩ ꯃꯥꯒꯤ ꯃꯃꯥꯡꯗ ꯂꯦꯞꯂꯔꯣꯏ꯫ ꯉꯁꯤꯅ ꯑꯔꯣꯏꯕ ꯑꯣꯏꯔꯒꯦ꯫" "ꯐꯤꯕꯝꯁꯤꯗ ꯀꯔꯤꯅꯣ ꯅꯪꯅ ꯍꯥꯏꯔꯤꯁꯤ? ꯃꯗꯨ ꯌꯥꯔꯣꯏꯅꯦ꯫ ꯍꯧꯖꯤꯛꯇꯤ ꯃꯥꯁꯨ ꯃꯤꯒꯤ ꯑꯣꯏꯈ꯭ꯔꯕꯅꯤ ꯏꯕꯦꯝꯃ꯫ ꯃꯥꯒꯤ ꯃꯅꯥꯛꯇ ꯆꯠꯂꯨꯔꯅꯨ꯫ ꯏꯆꯥ ꯍꯦꯟꯅ ꯊꯃꯣꯏ ꯆꯥꯛꯅꯕꯅꯤ꯫ ꯅꯠꯇꯦ ꯏꯃꯥ, ꯑꯩ ꯀꯩꯁꯨ ꯇꯧꯔꯣꯏ, ꯉꯁꯤꯅ ꯑꯔꯣꯏꯕꯅꯤ꯫ ꯌꯨꯝꯗ ꯍꯜꯂꯁꯤ ꯏꯃꯥ, ꯕꯕꯥꯗ ꯍꯥꯏꯈ꯭ꯔꯣ꯫" ꯁꯨꯅꯤꯁꯨ ꯃꯆꯥꯅ ꯒꯤꯔꯤ ꯒꯤꯔꯤ ꯇꯛꯂꯕꯁꯤꯗꯗꯤ ꯎꯄꯥꯏ ꯑꯃ ꯂꯩꯇ꯭ꯔꯦ꯫ ꯃꯆꯥꯗꯣ ꯀꯧꯕꯅꯤꯅ ꯃꯆꯥꯅ ꯋꯥꯈꯜ ꯅꯨꯡꯉꯥꯏꯇꯅ ꯀꯞꯇꯨꯅ ꯂꯩꯕ ꯎꯕꯗ ꯇꯁꯦꯡꯅ ꯌꯦꯡꯕ ꯉꯝꯖꯗꯕꯅꯤ꯫ ꯑꯗꯨꯅ ꯃꯆꯥꯒꯤ ꯑꯅꯤꯡꯕꯁꯤꯃꯗꯤ ꯊꯨꯡꯍꯜꯂꯒꯦ ꯈꯜꯂꯒ ꯀꯣꯏꯔꯦꯡꯕꯨ ꯀꯧꯈ꯭ꯔꯦ꯫ ꯁꯣꯝꯗꯅ ꯇꯁꯦꯡꯕꯗꯤ ꯍꯦꯟꯁꯅꯥꯒꯤ ꯃꯌꯨꯝ ꯑꯁꯦꯡꯕꯗꯨꯗꯤ ꯊꯥꯞꯅ ꯂꯩꯈ꯭ꯔꯦ꯫ ꯃꯃꯥꯒꯤ ꯑꯔꯣꯏꯕ ꯃꯤꯀꯨꯞ ꯑꯣꯏꯈꯤꯕ ꯌꯨꯝ ꯑꯗꯨꯗ ꯍꯦꯟꯁꯅꯥꯁꯨ ꯆꯠꯍꯟꯅꯤꯡꯗꯦ꯫ ꯕꯤꯂꯥꯅꯁꯨ ꯃꯆꯥ ꯑꯃ ꯂꯩꯈꯤ ꯍꯥꯏꯗꯅ ꯑꯁꯨꯛ ꯀꯨꯏꯕꯁꯤ ꯈꯣꯡꯒꯨꯜ ꯂꯤꯔꯛꯈꯤꯗ꯭ꯔꯕꯅꯤ꯫ ꯑꯗꯨꯅ ꯄꯨꯝꯅꯃꯛ ꯅꯥꯊꯩꯗꯨꯅ ꯊꯝꯈ꯭ꯔꯒ ꯄꯥꯎ ꯍꯟꯕꯗꯨ ꯃꯥꯕꯨ ꯃꯃꯥ ꯃꯄꯥ ꯁꯛꯅ ꯅꯥꯀꯣꯟ ꯄꯤꯔꯛꯄ ꯄ꯭ꯔꯦꯃꯤ ꯍꯣꯏꯗ ꯑꯣꯏꯅ ꯄꯥꯎꯗꯨ ꯍꯜꯍꯟꯕ ꯊꯥꯖꯤꯟꯈꯤꯕꯅꯤ꯫ ꯂꯩꯕꯥꯛ ꯃꯆꯥ ꯇꯥꯕ ꯏꯃꯨꯡ ꯉꯥꯛꯇꯁꯨ ꯑꯣꯏꯕꯅꯤꯅ ꯋꯥꯔꯤ ꯑꯃ ꯁꯥꯟꯅꯕꯗ ꯀꯣꯊꯅꯗꯦ꯫ ꯑꯐ ꯋꯥꯗꯨ ꯍꯥꯏꯅꯗꯨꯅ ꯖꯞ ꯖꯞ ꯁꯝꯖꯤꯟꯅꯩ꯫ ꯍꯔꯥꯎ ꯍꯔꯥꯎ ꯋꯥꯔꯤ ꯋꯥꯇꯥꯏ ꯇꯧꯏ꯫ ꯄ꯭ꯔꯦꯃꯤ ꯍꯣꯏꯅꯁꯨ ꯌꯥꯅꯤꯡꯗꯕ ꯑꯃꯠꯇ ꯎꯠꯂꯛꯇꯦ꯫ ꯑꯍꯜ ꯃꯁꯦꯜꯁꯨ ꯋꯥꯈꯜ ꯆꯥꯟꯅꯔꯕꯗ ꯂꯨꯍꯣꯡꯕꯒꯤ ꯋꯥꯗꯨꯅ ꯅꯨꯃꯤꯠ ꯑꯐꯕ ꯑꯃꯗ ꯂꯦꯞꯅꯔꯁꯤ, ꯌꯥꯔꯤꯈꯩ ꯊꯨꯖꯤꯟꯅꯕ ꯇꯧꯁꯤ ꯍꯥꯏꯅꯗꯨꯅ ꯋꯥꯗꯨ ꯂꯣꯏꯁꯤꯟꯅꯈ꯭ꯔꯦ꯫ ꯑꯌꯨꯛꯀꯤ ꯆꯥꯛꯇꯨꯗꯤ ꯂꯩꯀꯥꯏꯒꯤ ꯃꯧ ꯂꯩꯁꯥꯕꯤꯁꯤꯡꯗꯨꯅ ꯑꯣꯏꯅ ꯍꯧ ꯍꯧ ꯇꯧꯗꯨꯅ ꯊꯣꯡꯈ꯭ꯔꯦ꯫ ꯍꯦꯟꯁꯅꯥꯕꯨꯗꯤ ꯌꯥꯎꯍꯟꯗ꯭ꯔꯦ, ꯆꯥꯛꯈꯨꯝꯗꯨꯗꯒꯤ ꯏꯟꯊꯣꯔꯛꯂꯦ꯫ ꯅꯨꯄꯤ ꯌꯦꯡꯕ ꯂꯥꯛꯄ ꯃꯤꯁꯨ ꯂꯦꯞꯇ꯭ꯔꯦ꯫ ꯑꯃꯃꯨꯛ ꯆꯠꯈꯤꯅꯤ, ꯑꯃꯃꯨꯛ ꯂꯥꯛꯀꯅꯤ꯫ ꯏꯆꯤꯛ ꯆꯤꯛꯄ ꯌꯨꯝꯗꯨ ꯉꯁꯤꯗꯤ ꯄꯨꯡꯅꯤꯟ ꯍꯦꯛ ꯅꯤꯜꯂꯤ꯫ ꯃꯥꯅ ꯆꯥꯛꯈꯨꯝꯗꯒꯤ ꯊꯣꯔꯛꯄꯒ ꯂꯩꯁꯥꯕꯤ ꯃꯆꯥ ꯑꯃꯅ ꯅꯥꯀꯜ ꯑꯃꯗꯒꯤ ꯂꯥꯛꯇꯨꯅ ꯍꯥꯏꯔꯛꯏ, "ꯏꯅꯝꯃ, ꯇꯌꯥꯏꯅ ꯃꯊꯛꯇ ꯑꯝꯇ ꯀꯥꯔꯣꯅ ꯍꯥꯏꯔꯛꯄꯅꯤ꯫" "ꯍꯣꯏ꯫" ꯍꯦꯟꯁꯅꯥ ꯃꯁꯥꯗꯨ ꯏꯊꯛ ꯍꯦꯛ ꯊꯛꯀꯠꯂꯤ꯫ ꯃꯁꯥꯗꯨ ꯏꯍꯩ ꯍꯩꯅꯗꯕ ꯑꯃꯗꯤ ꯑꯣꯏꯖꯔꯦ꯫ ꯋꯥ ꯂꯥꯡꯒ ꯏꯉꯥꯡ ꯉꯥꯡꯕ ꯅꯠꯇꯦ ꯃꯥ, ꯑꯄꯨꯅꯕ ꯑꯃꯅ ꯄꯨꯕꯒꯨꯝ ꯇꯔꯪ ꯑꯃ ꯏꯆꯠ ꯆꯠꯂꯤ꯫ ꯅꯨꯄꯥꯗꯨꯅ ꯂꯥꯛꯑꯣ ꯍꯥꯏꯕꯗꯨꯗ ꯃꯥꯁꯨ ꯃꯣꯂꯤ ꯃꯣꯂꯤ ꯃꯊꯛꯇ ꯀꯥꯈꯠꯂꯛꯏ꯫ ꯅꯨꯄꯥꯗꯨꯒꯤ ꯀꯥ ꯇꯝꯅ ꯂꯥꯛꯏ꯫ ꯊꯣꯡꯗꯨ ꯈꯖꯤꯛ ꯉꯥꯁꯤꯜꯂꯞ ꯇꯧꯗꯨꯅ ꯂꯩꯔꯝꯃꯤ, ꯍꯥꯡꯗꯨꯅ ꯆꯪꯂꯛꯏ꯫ ꯁꯥꯌꯣꯟꯕꯁꯨ ꯋꯥꯈꯜ ꯑꯃꯗ ꯃꯪꯗꯨꯅ ꯁꯣꯐꯥꯗꯨꯗ ꯐꯝꯂꯒ ꯂꯩꯔꯝꯕꯅꯤ꯫ ꯃꯤ ꯑꯃ ꯆꯪꯂꯛꯄꯒꯤ ꯁꯥꯍꯨꯝ ꯐꯪꯂꯛꯄꯗꯨꯗ ꯐꯠ ꯅꯣꯟꯈꯠꯇꯨꯅ ꯌꯦꯡꯂꯛꯏ꯫ ꯁꯥꯌꯣꯟꯕ ꯅꯨꯄꯤꯗꯨꯒꯤ ꯈꯣꯡꯗꯒꯤꯅ ꯇꯣꯟ ꯐꯥꯎꯕ ꯑꯃꯨꯛꯇꯪ ꯌꯦꯡꯂꯛꯏ꯫ ꯍꯦꯟꯁꯅꯥ ꯂꯥꯏꯠ ꯒ꯭ꯔꯤꯟ ꯃꯆꯨꯒꯤ ꯁꯨꯠꯅꯤ ꯇꯧꯔꯤꯕꯗꯨ꯫ ꯐꯤꯗꯨꯅ ꯐꯩꯅ ꯑꯗꯨꯝ ꯌꯥꯜꯂꯤ꯫ ꯃꯃꯥꯏ ꯃꯃꯤꯠꯇꯨꯗꯤ ꯏꯆꯝ ꯆꯝꯃꯤ, ꯀꯔꯤꯝꯇ ꯀꯦꯁꯤꯟꯗꯦ꯫ ꯁꯝꯗꯨꯗꯤ ꯂꯩꯈꯠꯂꯒ ꯀ꯭ꯂꯤꯞ ꯑꯆꯧꯕ ꯑꯃꯅ ꯐꯥꯖꯤꯜꯂꯤ꯫ ꯃꯃꯥꯏ ꯃꯆꯥꯗꯨꯗꯗꯤ ꯃꯆꯥꯏ ꯈꯔꯗꯨꯅ ꯇꯥꯁꯤꯟꯗꯨꯅ ꯂꯩꯔꯤ꯫ ꯍꯦꯟꯁꯅꯥ ꯇꯤꯡꯉꯛ ꯇꯤꯡꯉꯛ ꯅꯨꯄꯥꯁꯤꯗ ꯌꯦꯡꯂꯒ ꯍꯥꯏꯔꯛꯏ, "ꯑꯩ ꯀꯧꯕ꯭ꯔꯣ?" ꯁꯥꯌꯣꯟꯕ ꯅꯨꯡꯁꯥ ꯁꯣꯔ ꯑꯃ ꯇꯞꯅ ꯍꯣꯟꯗꯣꯛꯂꯒ ꯃꯀꯣꯛꯇꯨ ꯇꯞꯅ ꯅꯣꯝꯗꯨꯅ ꯈꯨꯝꯂꯛꯏ, "ꯀꯩ ꯍꯥꯏꯒꯦ?" ꯁꯥꯌꯣꯟꯕ ꯃꯈꯨꯠꯇꯨꯅ ꯃꯥꯒꯤ ꯅꯥꯀꯜꯗ ꯐꯝꯂꯨ ꯂꯥꯎ ꯍꯥꯏꯕꯒꯨꯝ ꯏꯪꯒꯤꯠ ꯇꯧꯔꯛꯏ꯫ ꯍꯦꯟꯁꯅꯥꯁꯨ ꯁꯣꯠ ꯁꯣꯠ ꯆꯪꯁꯤꯟꯗꯨꯅ ꯇꯞꯅ ꯐꯝꯊꯩ, ꯑꯗꯨꯒ ꯋꯥ ꯂꯥꯡ ꯉꯥꯡꯗꯅ ꯃꯃꯥꯏ ꯅꯣꯟꯊꯔꯒ ꯂꯩ꯫ ꯁꯥꯌꯣꯟꯕ ꯅꯨꯄꯤꯁꯤꯗ ꯑꯗꯨꯝ ꯌꯦꯡꯗꯨꯅ ꯍꯥꯏꯔꯛꯏ, "ꯏꯃꯥ ꯂꯩꯇꯕꯅꯤꯅ ꯅꯪꯒꯤ ꯑꯄꯥꯝ ꯄꯥꯝꯗ ꯑꯝꯇꯁꯨ ꯍꯪꯕꯤꯗ꯭ꯔꯦ꯫ ꯃꯗꯨꯒꯤ ꯋꯥꯈꯜ ꯅꯨꯡꯉꯥꯏꯇꯕ, ꯄꯦꯟꯗꯕ ꯑꯃꯗꯤ ꯁꯣꯏꯗꯅ ꯂꯩꯔꯝꯒꯅꯤ꯫" ꯍꯦꯟꯁꯅꯥ ꯅꯨꯄꯥꯁꯤꯗ ꯇꯞꯅ ꯌꯦꯡꯂꯛꯏ꯫ ꯅꯨꯄꯥꯁꯤꯒꯤ ꯃꯃꯤꯠ ꯑꯅꯤꯗ ꯇꯥꯔꯤꯕ ꯑꯋꯥꯠꯄ ꯑꯃꯒꯤ ꯃꯃꯤꯗꯨ ꯃꯁꯥꯅ ꯃꯌꯦꯛ ꯁꯦꯡꯅ ꯎꯔꯦ꯫ ꯃꯥꯒꯤ ꯄꯨꯛꯅꯤꯡ ꯋꯥꯈꯜ ꯄꯨꯝꯅꯃꯛ ꯐꯥꯖꯤꯟꯗꯨꯅ ꯏꯇꯞ ꯇꯞꯅ ꯈꯨꯝꯂꯛꯏ, "ꯏꯃꯥ ꯂꯩꯇ꯭ꯔꯕꯁꯨ ꯁꯥꯔꯅ ꯑꯩꯒꯤ ꯑꯄꯥꯝ ꯄꯥꯝꯗ ꯍꯪꯕꯤꯔꯤꯕꯁꯤꯗꯤ, ꯃꯁꯤꯗ ꯑꯩꯅ ꯀꯔꯤꯒꯤ ꯋꯥꯈꯜ ꯁꯣꯟꯊꯔꯨꯗꯣꯏꯅꯣ?" ꯁꯥꯌꯣꯟꯕ ꯅꯣꯛꯐꯦꯠ ꯇꯧꯔꯛꯏ, ꯑꯗꯨꯒ ꯅꯨꯄꯤꯁꯤꯒꯤ ꯈꯨꯠꯇꯨ ꯆꯦꯠꯅ ꯄꯥꯏꯁꯤꯜꯂꯒ ꯅꯥꯟꯕꯣꯏ ꯀꯔꯤꯕꯣꯏ ꯇꯧꯗꯨꯅ ꯑꯃꯨꯛ ꯍꯥꯏꯔꯛꯏ, "ꯅꯁꯥꯅꯗꯤ ꯌꯥꯔꯕ ꯅꯠꯇ꯭ꯔꯣ?" "ꯌꯥꯕꯒꯤ ꯅꯠꯇ꯭ꯔꯣ ꯑꯩꯅ ꯁꯥꯔꯒꯤ ꯇꯨꯡ ꯏꯟꯅꯔꯛꯂꯤꯕꯁꯦ?" "ꯑꯗꯨꯕꯨꯗꯤ ꯈꯪꯕ, ꯑꯗꯨ ꯑꯣꯏꯁꯨ ꯍꯪꯐꯝ ꯊꯣꯛꯑꯦꯅ ꯍꯪꯂꯤꯕ ꯖꯥꯠꯅꯤ꯫ ꯑꯗꯣ ꯊꯣꯏꯗꯤ ꯉꯁꯤꯒꯤ ꯎꯗ꯭ꯔꯤ, ꯀꯥꯏ ꯂꯩꯈ꯭ꯔꯒꯦ?" "ꯄꯥꯛꯄꯒ ꯂꯩꯔꯝꯒꯅꯤꯗ, ꯉꯁꯥꯏ ꯃꯈꯥꯗ ꯂꯩꯍꯧꯕꯅꯤ꯫ ꯑꯗꯣ ꯏꯆꯦ ꯊꯥꯖꯗꯣ?" ꯋꯥꯗꯣ ꯃꯈꯥ ꯇꯥꯔꯛꯇ꯭ꯔꯤꯉꯩ ꯁꯥꯌꯣꯟꯕꯅ ꯇꯥꯞ ꯑꯣꯛꯈ꯭ꯔꯦ꯫ "ꯀꯗꯥꯏꯗꯒꯤ ꯑꯃꯨꯛ ꯄꯜꯂꯛꯏꯅꯣ ꯑꯗꯨꯅ? ꯇꯣꯛꯑꯁꯤ ꯌꯥꯔꯦ, ꯆꯦꯞꯇꯔ ꯀ꯭ꯂꯣꯁ꯫ ꯏꯕꯥꯅꯤꯒꯤ ꯋꯥꯔꯤ ꯑꯅꯧꯕ ꯍꯧꯗꯧꯔꯕꯅꯤ꯫" ꯍꯦꯟꯁꯅꯥꯁꯨ ꯆꯞ ꯑꯃꯨꯛ ꯂꯦꯞꯄꯤ꯫ ꯁꯥꯌꯣꯟꯕ ꯅꯨꯄꯤꯁꯤꯒꯤ ꯃꯃꯥꯏꯗ ꯇꯥꯁꯤꯜꯂꯤꯕ ꯃꯆꯥꯏ ꯈꯔꯗꯨ ꯅꯥꯔꯨꯝꯗ ꯌꯦꯞꯁꯤꯟꯕꯤꯔꯒ ꯑꯃꯨꯛ ꯍꯥꯏꯔꯛꯏ, "ꯑꯩꯅ ꯅꯪꯒꯤꯗꯃꯛ ꯂꯦꯞꯂꯤꯉꯩꯗ ꯀꯅꯥꯅ ꯀꯩꯗꯧ ꯉꯝꯗꯣꯏꯅꯣ? ꯍꯧꯖꯤꯛꯇꯤꯅꯦ, ꯅꯪꯉꯣꯟꯗ ꯊꯣꯛꯂꯛꯄ ꯄ꯭ꯔꯣꯕ꯭ꯂꯦꯝ ꯈꯨꯗꯤꯡ ꯑꯩꯅ ꯂꯣꯏꯅ ꯃꯥꯌꯣꯛꯅꯔꯗꯕꯅꯤ꯫ ꯅꯪ ꯑꯩ ꯑꯃꯠꯇ ꯑꯣꯏꯔꯀꯥꯟꯁꯤꯗ ꯀꯩꯒꯤ ꯊꯥꯖꯅꯣ? ꯉꯁꯤ ꯑꯩꯅ ꯁꯥꯎꯔꯛꯑꯗꯤ ꯌꯨꯝꯗꯒ ꯊꯤꯟꯖꯔꯣꯏꯁꯅꯤ꯫" ꯍꯦꯟꯁꯅꯥ ꯃꯁꯤꯟꯗꯨ ꯄꯩꯊꯣꯛꯂꯒ ꯐꯝꯂꯝꯕꯗꯒꯤ ꯐꯨꯛ ꯍꯧꯒꯠꯈ꯭ꯔꯦ꯫ "ꯌꯥꯔꯦ, ꯑꯩ ꯊꯕꯛ ꯑꯇꯩ ꯑꯇꯩ ꯌꯦꯡꯈꯤꯒꯦ꯫ ꯑꯗꯨꯗ ꯃꯣꯟꯗ꯭ꯔꯪ ꯁꯥꯟꯅꯔꯒ ꯑꯗꯨꯝ ꯂꯩꯍꯧꯔꯣ ꯁꯥꯔꯗꯤ꯫" ꯍꯥꯏꯔꯝꯂꯒ ꯀꯥꯗꯨꯗꯒꯤ ꯑꯃꯨꯛ ꯄ꯭ꯔꯞ ꯄ꯭ꯔꯞ ꯊꯣꯛꯈ꯭ꯔꯦ꯫ ꯁꯥꯌꯣꯟꯕꯁꯨ ꯅꯣꯛꯃꯤ ꯅꯣꯛꯃꯤ ꯂꯩꯍꯧꯏ꯫ ꯍꯦꯟꯁꯅꯥꯅ ꯃꯈꯥꯗ ꯌꯧꯔꯛꯄꯗꯅꯤ ꯏꯊꯥ ꯊꯥꯖꯗꯕ ꯃꯇꯧꯗ ꯊꯥꯖꯅ ꯃꯄꯥꯜꯗꯒꯤ ꯆꯪꯂꯛꯄꯗꯨ ꯍꯦꯟꯁꯅꯥ ꯊꯥꯖ ꯎꯕꯗ ꯆꯠꯂꯝꯕꯗꯨ ꯈꯪꯂꯦꯞ ꯂꯦꯞꯇꯨꯅ ꯌꯦꯡꯂꯛꯏ꯫ ꯊꯥꯖꯁꯨ ꯍꯦꯟꯁꯅꯥꯕꯨ ꯀꯣꯛꯇꯒꯤꯅ ꯇꯣꯟ ꯐꯥꯎꯕ ꯌꯦꯡꯂꯛꯏ꯫